ꯍꯥꯏ ꯃꯌꯥꯝ, ꯑꯩꯒꯤ ꯆꯦꯅꯦꯜꯗ ꯑꯃꯨꯛꯀ ꯍꯟꯅ ꯇꯔꯥꯝꯅ ꯑꯣꯛꯆꯔꯤ, ꯂꯣꯏꯅꯅ ꯈꯨꯔꯨꯝꯖꯔꯤ꯫ ꯑꯗꯣ ꯉꯁꯤꯗꯤ ꯑꯩꯈꯣꯏꯒꯤꯅꯦ, ꯏꯆꯥꯅꯨꯄꯥ, ꯑꯩꯈꯣꯏ ꯏꯆꯦꯝꯍꯟꯒꯤ ꯃꯆꯥꯅꯨꯄꯥꯒꯤ ꯕꯥꯔꯗꯦꯅꯦꯕ꯫ ꯑꯗꯣ ꯃꯥ ꯑꯗꯨꯝ ꯑꯉꯥꯡꯁꯤꯡꯒ ꯂꯥꯛꯇꯅ ꯑꯗꯨꯝ ꯀꯩꯅꯣ ꯇꯧꯈ꯭ꯔꯦ꯫ ꯃꯣꯏ ꯃꯌꯥꯝ ꯂꯥꯡꯕ ꯍꯧꯈ꯭ꯔꯦ꯫ ꯃꯣꯏ ꯀꯦꯛ ꯀꯛꯀꯅꯤ ꯍꯥꯏꯅ ꯑꯗꯨꯝ ꯈꯪꯗꯦꯕꯀꯣ꯫ ꯑꯩꯈꯣꯏ ꯃꯥꯁꯦ ꯕꯥꯔꯗꯦꯁꯦ ꯁꯨꯃꯥꯏꯅ ꯇꯧꯅꯤ ꯍꯥꯏꯅ ꯈꯪꯉꯝꯗꯦ꯫ ꯑꯗꯨꯝ ꯄꯤꯛꯅ ꯃꯃꯥꯟꯅꯕ ꯃꯌꯥꯝ ꯑꯗꯨꯝ ꯆꯥꯃꯤꯟꯅꯅꯤ ꯍꯥꯏꯅ ꯇꯧꯔꯝꯃꯤꯅꯦꯕ꯫ ꯑꯗꯩꯗꯤ ꯑꯩꯁꯨ ꯃꯣꯏ ꯃꯃꯥꯟꯅꯕꯤ ꯃꯌꯥꯝ ꯂꯥꯛꯄꯗꯨꯒꯗꯤ ꯀꯦꯛ ꯑꯃꯈꯛ ꯂꯧꯕꯤꯔꯨꯒꯦ ꯍꯥꯏꯅ ꯇꯧꯔꯤꯅꯤ, ꯀꯦꯛ ꯀꯛꯅꯕꯒꯤ꯫ ꯑꯗꯣ ꯃꯉꯣꯟꯗ ꯁꯔꯄ꯭ꯔꯥꯏꯁ ꯑꯣꯏꯗꯣꯏꯅꯤ, ꯃꯥ ꯀꯦꯛ ꯂꯧ ꯆꯠꯂꯤꯅꯦ ꯍꯥꯏꯅ ꯈꯪꯗꯦꯕ꯫ ꯑꯩꯅ ꯑꯃꯒ ꯆꯠꯂꯨꯒꯦꯅ ꯍꯥꯏꯔꯤꯅꯤ, ꯃꯣꯏ ꯂꯩꯔꯝꯃꯣ ꯍꯥꯏꯅ꯫ ꯑꯗꯣ ꯀꯦꯛ ꯑꯃꯈꯛ ꯂꯧꯕꯤꯔꯨꯒꯦ꯫ ꯑꯗꯣ ꯀꯃꯥꯏ ꯀꯃꯥꯏꯅ ꯇꯧꯕ ꯃꯊꯪ ꯃꯊꯪ ꯑꯗꯨꯝ ꯃꯌꯥꯝꯗ ꯁꯤꯌꯔ ꯇꯧꯔꯛꯀꯦ꯫ ꯌꯦꯡꯃꯤꯟꯅꯁꯤ꯫ ꯑꯩ ꯈꯪꯉꯦꯕ꯫ ꯅꯪ ꯂꯣꯟꯗꯩ ꯀꯥꯞꯄꯤꯅꯤ, ꯅꯪ ꯀꯥꯏꯗ ꯂꯦꯞꯍꯧꯔꯤ? ꯆꯪꯉꯣ, ꯆꯪꯉꯣ ꯍꯥꯏꯌꯨ꯫ ꯑꯩꯈꯣꯏ ꯊꯣꯡꯒꯥꯟ ꯍꯥꯏꯕ꯫ ꯑꯩꯈꯣꯏ ꯊꯣꯡꯒꯥꯟ꯫ ꯂꯦꯡꯗꯅ ꯂꯩꯕꯤꯌꯨ ꯏꯅꯥꯎ꯫ ꯏꯆꯥꯅꯨꯄꯥꯒꯤ ꯕꯥꯔꯗꯦꯒꯤ ꯃꯤ ꯇꯤꯟꯕ ꯍꯧꯔꯦ, ꯑꯉꯥꯡꯁꯤꯡ ꯂꯥꯛꯄ ꯍꯧꯔꯦ꯫ ꯁꯨꯃꯥꯏꯅ ꯁꯨꯝ ꯑꯄꯤꯛꯄ ꯑꯃꯈꯛ ꯂꯧꯁꯜꯂꯦ꯫ ꯀꯦꯛꯁꯦ ꯑꯣꯞꯁꯟ ꯐꯪꯗ꯭ꯔꯦꯕ ꯈꯟꯕꯒꯤ, ꯑꯃꯈꯛꯇꯪ ꯂꯩꯔꯝꯃꯤ, ꯑꯁꯤ ꯑꯗꯨꯝ ꯂꯧꯁꯜꯂꯦ꯫ ꯄꯥꯟ ꯊꯣꯛꯑꯦꯅꯦ꯫ ꯕꯖꯥꯔ ꯈꯣꯔꯣꯁꯀꯤ ꯑꯣꯏꯅ ꯑꯃꯨꯛ ꯀꯣꯟꯅ ꯂꯥꯛꯑꯒꯦ꯫ ꯁꯤ ꯂꯧꯔꯦ, ꯗꯔꯖꯟ ꯄꯦꯀꯤꯡ ꯑꯃꯈꯛ, 40 ꯄꯤꯁ ꯈꯛ꯫ ꯑꯉꯥꯡꯁꯤꯡꯗꯣ ꯑꯃꯃꯝ ꯌꯦꯟꯕꯤꯔꯒꯦ꯫ ꯕꯥꯔꯗꯦꯒꯤ ꯃꯥꯅꯦ ꯀꯦꯛ ꯊꯥꯡꯉꯩ ꯃꯦꯡꯒꯣ ꯐ꯭ꯔꯨꯇꯤ꯫ ꯅꯪ ꯐꯝꯃꯣ ꯑꯗꯨꯃꯥꯏꯅ꯫ ꯆꯠꯂꯁꯤꯗꯤ ꯑꯩꯈꯣꯏ ꯍꯧꯖꯤꯛ ꯑꯩꯈꯣꯏꯒꯤ ꯒꯥꯔꯤꯗ ꯊꯧꯗꯈ꯭ꯔꯒꯦ꯫ ꯂꯩꯔꯝꯗꯦ꯫ ꯂꯩꯇ꯭ꯔꯤꯉꯩꯗ ꯊꯝꯍꯧꯔꯒꯦ꯫ ꯁꯤꯗ ꯂꯩꯔꯦ ꯀꯦꯛ꯫ ꯌꯦꯡꯉꯁꯤ ꯂꯥꯛꯑꯣ꯫ ꯂꯣꯏꯅ ꯀꯩꯅꯣ ꯇꯧꯔꯦꯅꯦ, ꯒꯣꯂꯤꯅ ꯂꯣꯏꯔꯦꯅꯦ꯫ ꯌꯦꯡꯉꯤꯅꯦ ꯀꯦꯛꯁꯦ꯫ ꯄꯤꯔꯛꯇꯔꯦ꯫ ꯍꯣꯏ꯫ Happy birthday. Happy birthday. ꯗꯗꯥꯅꯗꯤ ꯈꯜꯂꯝꯗꯣꯏꯅꯤ ꯑꯩꯒꯤ ꯄꯨꯊꯣꯛꯎꯅꯦ꯫ ꯆꯥꯛꯀꯨ ꯌꯥꯎꯔꯛꯇꯦ꯫ ꯍꯨꯏꯅꯒ ꯂꯣꯏ ꯀꯩꯅꯣ ꯇꯧꯔꯛꯇꯣ꯫ ꯆꯥꯛꯀꯨ ꯌꯥꯎꯔꯛꯄꯅꯤ꯫ ꯀꯥꯏ? ꯀꯩꯅꯣ? ꯃꯃꯤꯡꯁꯦ ꯏꯅꯕꯗꯣ ꯂꯩꯔꯝꯗ꯭ꯔꯦ꯫ ꯑꯩꯈꯣꯏ ꯁꯅꯥꯒꯤ ꯃꯣꯏ ꯕꯥꯔꯗꯦ ꯇꯤꯝ ꯂꯥꯛꯑꯦ꯫ ꯌꯨꯇꯨꯕꯔ ꯑꯃꯁꯨ ꯌꯥꯎꯔꯦ꯫ ꯕꯥꯔꯗꯦꯒꯤ ꯄ꯭ꯔꯣꯒ꯭ꯔꯥꯝ ꯌꯥꯎ ꯂꯥꯛꯏ꯫ ꯄꯤꯛꯇꯛꯅ ꯇꯧꯕ ꯕꯥꯔꯗꯦꯅꯤꯗ꯫ ꯇꯧꯅꯤꯒ ꯈꯪꯗꯦ꯫ ꯁꯅꯥ ꯂꯩꯔꯝꯗꯧ ꯃꯥꯜꯂꯦ, ꯁꯔꯄ꯭ꯔꯥꯏꯖ ꯍꯥꯏꯔꯒ꯫ ꯉꯥ ꯈꯪꯗꯦ, ꯀꯦꯛꯀ ꯌꯥꯎꯋꯦꯅ꯫ ꯑꯃꯃꯨꯛ ꯂꯧꯔꯣ? ꯂꯧꯔꯛꯀꯅꯨ ꯑꯩꯉꯣꯟꯗ꯫ ꯁꯤ ꯂꯧꯊꯣꯛ, ꯈꯨꯗꯥꯡ ꯂꯧꯊꯣꯛꯎꯅꯦ꯫ ꯌꯥꯗꯣꯏ ꯅꯪꯗꯣ꯫ ꯁꯥꯏꯗ ꯂꯧꯊꯣꯛꯑꯣ꯫ ꯁꯥꯏꯗ ꯆꯠꯊꯣꯛꯑꯣꯕ꯫ ꯅꯪ ꯀꯔꯝ ꯆꯠꯇꯣꯏꯕ? ꯎꯄꯨ ꯃꯊꯛ ꯇꯝꯃꯤꯔꯣ? ꯎꯄꯨ ꯃꯊꯛꯇ ꯊꯝꯃꯤ꯫ ꯑꯁꯤꯗꯤ ꯀꯗꯥꯏ ꯊꯝꯗꯣꯏꯅꯣ? ꯑꯗꯨꯗ ꯊꯝꯃꯨꯔꯅꯨ꯫ ꯏꯁ꯫ ꯊꯣꯔꯦ, ꯊꯣꯔꯦ, ꯊꯣ꯫ ꯃꯥꯏ ꯁꯤꯗꯣꯔꯦ꯫ ꯅꯨꯔꯥ ꯂꯣꯏ ꯄꯛ ꯇꯥꯔꯦ꯫ ꯅꯨꯔꯥ ꯂꯣꯏ ꯄꯛꯑꯅꯤ꯫ ꯑꯩꯈꯣꯏ ꯁꯨꯇꯤꯡꯒꯤ ꯀꯦꯃꯦꯔꯥꯃꯦꯟ ꯂꯩꯁꯅꯥ ꯄꯨꯔꯤꯁꯦ ꯌꯥꯝ ꯐꯖꯅ ꯅꯝꯃꯤꯕ꯫ ꯍꯣꯏ, ꯚꯥꯏꯅ ꯄꯤꯔꯣ꯫ ꯁꯤ ꯇꯥꯔꯦ꯫ ꯁꯨꯠ ꯃꯑꯣꯡ ꯆꯥꯛ ꯂꯣꯏꯈꯤꯗꯧꯔꯦ꯫ ꯏꯁ, ꯇꯣꯇꯣ, ꯇꯣꯇꯣꯅ ꯃꯃꯥꯡ ꯂꯩꯊꯧ꯫ ꯑꯗꯨ ꯂꯣꯏ ꯃꯣꯝꯕꯇꯤꯒꯤ ꯃꯍꯤꯅ ꯀꯦꯛꯇ ꯂꯣꯏ ꯇꯥꯔꯦ꯫ ꯇꯥꯗ꯭ꯔꯤ꯫ ꯇꯥꯔꯦ ꯑꯗꯨ꯫ ꯀꯦꯛꯇꯣ ꯍꯥꯎꯇꯕꯅꯤ꯫ ꯍꯥꯏꯔꯣ, ꯁꯛꯑꯣ, ꯁꯛꯑꯣ꯫ Happy birthday to you. ꯏꯀꯥꯏꯅꯦ, ꯃꯥꯏꯁꯦ, ꯃꯥꯏ ꯏꯀꯥꯏ꯫ ꯀꯩ ꯏꯀꯥꯏ? ꯀꯩꯗꯧꯕꯩ ꯏꯀꯥꯏꯗꯣꯏꯅꯣ? ꯄꯨꯄꯨꯗ ꯏꯜꯂꯨꯅꯦ꯫ ꯁꯦꯅꯦ! ꯁꯦꯅꯦ ꯂꯥꯎ꯫ ꯁꯤ ꯄꯥꯏꯔꯣ꯫ ꯃꯉꯣꯟꯗ ꯈꯤꯇꯪ ꯏꯟꯕꯤꯔꯣ꯫ ꯅꯪ ꯀꯧ, ꯆꯥꯎ ꯆꯥꯎ ꯀꯧꯔꯛꯀꯅꯨ꯫ ꯄꯨꯄꯨꯗ ꯏꯜꯂꯨ꯫ ꯍꯥꯏꯅꯦ꯫ ꯆꯦꯡ ꯀꯥꯅꯤꯅꯦ꯫ ꯌꯥꯝ ꯇꯩꯁꯟꯒꯅꯨ꯫ ꯅꯦꯇꯣꯟꯅ ꯆꯤꯡꯁꯤꯜꯂꯨꯅꯦ꯫ ꯆꯥꯎꯃꯟꯈ꯭ꯔꯦ꯫ ꯀꯦꯛ ꯐꯣꯇꯣ ꯀꯥꯞꯍꯧꯕ꯭ꯔꯥ? ꯍꯥ? ꯐꯣꯇꯣ ꯀꯥꯞꯄ ꯅꯪꯒꯅꯤꯅꯦ꯫ ꯌꯥ꯫ ꯚꯤꯗꯤꯑꯣꯗꯩ ꯀꯥꯞ ꯌꯥꯒꯅꯤ꯫ ꯌꯥꯔꯣꯏ, ꯌꯥꯔꯣꯏ, ꯌꯥꯔꯣꯏ꯫ ꯑꯩꯉꯣꯟꯗ ꯑꯃꯨꯛ ꯏꯜꯂꯣ꯫ ꯑꯩꯉꯣꯟꯗ ꯑꯃꯨꯛ ꯏꯜꯂꯣ ꯉꯥꯏ꯫ ꯈꯨꯠ ꯍꯥꯝꯒꯦ꯫ ꯐꯣꯇꯣ ꯏꯁꯤꯡ ꯄꯨꯔꯛꯑꯣ, ꯈꯨꯠ ꯍꯥꯝꯒꯦ꯫ ꯆꯟ ꯐꯝꯃꯨꯅꯦ꯫ ꯑꯩꯈꯣꯏꯁꯦ ꯆꯥꯎꯅꯒ ꯇꯧꯔꯤꯁꯦ ꯈꯪꯕ꯭ꯔꯥ? ꯃꯥ ꯈꯨꯗꯛꯇ ꯇꯧꯔꯤꯅꯦ꯫ ꯑꯩ ꯆꯥꯎ, ꯊꯧ꯫ ꯃꯝꯆꯥ ꯆꯤꯡꯗ ꯄꯤꯖꯔꯝꯒꯅꯤ, ꯑꯗꯣ ꯑꯩꯈꯣꯏ ꯆꯤꯡꯗ ꯄꯤꯖꯔꯦ꯫ ꯐꯝꯃꯨꯅꯦ, ꯀꯨꯗꯨ꯫ ꯉꯥꯛꯇꯪ ꯐꯝꯃꯨꯗꯣ꯫ ꯀꯅꯥ ꯀꯅꯥ ꯊꯣꯡꯗꯣꯏꯅꯣ? ꯃꯥ ꯍꯥꯏꯗꯣꯛꯑꯕ? ꯑꯣ, ꯎꯔꯗꯤ ꯐꯔꯦ꯫ ꯊꯣꯛꯑꯦ, ꯊꯣꯛ꯫ ꯃꯥ! ꯍꯥꯏꯕ ꯐꯣꯇꯣ ꯀꯥꯞꯇꯔꯦ꯫ ꯐꯣꯇꯣ ꯀꯥꯞꯇꯔꯦꯅꯦ꯫ ꯀꯩꯅꯣ ꯌꯥꯗ꯭ꯔꯦ, ꯁꯨꯡꯌꯥ ꯌꯥꯗ꯭ꯔꯦ꯫ ꯑꯔꯨꯝ ꯍꯧꯕ ꯍꯦꯔꯣꯏꯟ ꯑꯃ ꯂꯩꯁꯟꯗꯅ ꯑꯩ ꯋꯥꯕꯗ ꯂꯣꯏꯔꯦ꯫ ꯑꯔꯨꯝ ꯍꯧꯕ ꯍꯦꯔꯣꯏꯟ꯫ ꯐꯔꯦ, ꯐꯝꯃꯦ꯫ ꯀꯦꯛ ꯈꯔ ꯌꯦꯟꯕꯤꯔꯣ ꯑꯉꯥꯡꯒꯤ꯫ ꯉꯥꯏꯈꯣ, ꯑꯉꯥꯡ ꯂꯣꯏ ꯔꯟꯕꯤ ꯄꯤꯕꯤꯗ꯭ꯔꯕꯣ? ꯄꯤꯛꯇꯛꯅ ꯕꯥꯔꯗꯦ ꯃꯌꯥꯝ꯫ ꯅꯧꯅ, ꯅꯧꯅ, ꯇꯣꯇꯣ ꯊꯧ ꯌꯦꯡꯒꯦ, ꯍꯦꯔꯣꯅꯤ ꯌꯦꯡꯍꯟꯒꯦ꯫ ꯁꯤꯒ ꯂꯩꯔꯦ ꯍꯦꯔꯣꯅꯤ꯫ ꯅꯧꯅ ꯔꯤꯂꯤꯁ ꯑꯣꯏꯔꯛꯀꯗꯕ ꯑꯦꯜꯕꯝꯒꯤ꯫ ꯑꯗꯣ ꯑꯩ ꯂꯥꯏꯚ ꯊꯧꯕ꯭ꯔꯥ? ꯇꯟꯕꯤ ꯄꯤꯔꯝꯃꯕꯣ? ꯃꯤ ꯑꯗꯨꯝ ꯑꯉꯥꯡꯁꯤꯡ ꯀꯩꯅꯣ ꯇꯧꯔ, ꯃꯃꯥꯟꯅꯕ ꯃꯃꯥꯟꯅꯕꯁꯤꯡ ꯈꯔ ꯄꯨꯜꯂ ꯑꯗꯨꯝ ꯇꯧꯔꯤꯅꯤꯗ, ꯁꯨꯃꯥꯏꯅꯒ ꯌꯥꯝ ꯆꯥꯎꯅ ꯇꯧꯕ ꯅꯠꯇꯦ꯫ ꯍꯧꯖꯤꯛ ꯁꯔꯦꯡ ꯃꯀꯣꯛꯀ ꯃꯇꯨꯝꯒ ꯈꯔ ꯌꯥꯎꯔꯦ, ꯁꯔꯦꯡ ꯃꯔꯨꯝꯁꯨ ꯌꯥꯎꯔꯦ꯫ ꯑꯁꯤ ꯑꯣꯏꯅ ꯊꯣꯡꯉꯒ ꯑꯗꯨꯝ ꯆꯥꯔꯅꯤ ꯃꯥꯏ ꯕꯥꯔꯗꯦꯒꯤ ꯑꯗꯨꯝ꯫ ꯅꯨꯡꯗꯥꯡꯗꯤ ꯉꯥ ꯑꯣꯏꯅ ꯊꯣꯡꯉꯅꯤ꯫ ꯍꯧꯖꯤꯛ ꯁꯟꯗꯥꯗꯅ ꯀꯦꯛ ꯀꯛꯅꯗꯨ ꯃꯆꯥ ꯑꯃ ꯇꯧꯈ꯭ꯔꯦ, ꯄꯥꯔꯇꯤ ꯃꯆꯥ ꯑꯃ꯫ ꯑꯗꯨꯗꯤ ꯍꯧꯖꯤꯛ ꯁꯔꯦꯡ ꯑꯃꯨꯛ ꯊꯣꯡꯅꯕ ꯇꯧꯔꯒꯦ ꯃꯌꯥꯝ꯫ ꯉꯁꯤꯒꯤ ꯏꯆꯥꯅꯨꯄꯥꯒꯤ ꯕꯥꯔꯗꯦ ꯄꯥꯔꯇꯤ ꯄꯤꯛꯇꯛꯅ ꯑꯗꯨꯝ ꯂꯣꯏꯁꯤꯟꯈ꯭ꯔꯦ꯫ ꯊꯥꯖꯗꯅ ꯑꯗꯨꯝ ꯌꯥꯝ ꯍꯔꯥꯎꯅ ꯌꯥꯝ ꯅꯨꯡꯉꯥꯏꯅ ꯄꯥꯡꯊꯣꯛꯈ꯭ꯔꯦ꯫ ꯑꯗꯨꯗꯤ ꯑꯩꯒꯤ ꯚꯤꯗꯤꯑꯣꯁꯦ ꯃꯌꯥꯝ ꯃꯇꯥꯡꯁꯤꯗ ꯂꯣꯏꯁꯤꯟꯖꯔꯒꯦ꯫ ꯕꯥꯏ ꯕꯥꯏ꯫